ꯀꯩꯗꯧꯔꯝꯃꯤꯅꯣ KGF ꯌꯦꯡꯉꯝꯕꯅꯤꯗ ꯑꯗꯨ ꯅꯪ ꯑꯩ ꯀꯅꯥꯅꯣ ꯈꯪꯕ꯭ꯔꯥ ꯈꯪꯉꯤ ꯀꯩꯅꯣ ꯈꯪꯉꯗꯤ ꯍꯥꯏꯔꯛꯑꯣꯅꯦ ꯊꯣꯏ ꯗꯗꯥꯒꯤ ꯊꯣꯏ ꯌꯥꯔꯕ ꯌꯥꯝ ꯈꯪꯉꯝꯃꯤꯀꯣ ꯑꯩ ꯅꯪ ꯀꯃꯥꯏꯅ ꯈꯪꯉꯣꯏꯗꯣꯏꯅꯣ ꯑꯗꯣ ꯅꯣꯏ ꯗꯥꯄꯣꯏ ꯐꯣꯟꯗꯣ ꯐꯤꯂꯝꯗ ꯄꯥꯏꯒꯦꯀꯣ ꯍꯣꯏ ꯕ ꯂꯣꯏꯔ ꯇꯧꯔꯛꯀꯦ ꯍꯜꯂꯣ ꯀꯩꯅꯣ ꯐꯣꯟꯒ ꯕꯖꯩꯗꯣ ꯍꯥ ꯀꯩꯒꯤꯅꯣꯕ ꯄꯔꯄꯞ ꯊꯨꯅ ꯍꯥꯏꯔꯛꯑꯣ ꯁꯥꯎꯕꯗꯨ ꯁꯨꯄꯠ ꯐꯠꯇꯕ ꯅꯪꯒ ꯁꯥꯎꯖꯟꯅꯕ ꯅꯪꯒ ꯊꯦꯝꯕ ꯌꯥꯝ ꯍꯩꯔꯦꯗꯅ ꯅꯨꯡꯁꯤꯗꯦ ꯆꯣ ꯑꯣ ꯗꯗꯥꯒꯤ ꯊꯣꯏ ꯅꯨꯡꯁꯤꯕꯤ